Gear up for the future with Quantum University. Write your success story with our new age programs that shall be amongst the top three most rewarding careers in India and across the globe in the next decade. One of the reasons why Quantum is a leading private university in India is these world-class partnerships, which makes it stand out among the rest. ꯈꯨꯔꯨꯝꯖꯔꯤ, ꯑꯦꯜ ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯤꯠꯌꯦꯡ ꯇꯥꯕꯤꯔꯤꯕꯁꯨ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯁꯟꯗꯣꯛꯆꯒꯦ꯫ ꯑꯍꯥꯟꯕꯗ ꯂꯧꯈꯠꯆꯒꯦ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯔꯤꯁꯤꯗ꯫ ꯑꯣꯟꯊꯣꯛꯄꯅꯤꯗ ꯍꯥꯏꯔꯤꯕ ꯀꯥꯔꯇꯨꯟꯁꯤ ꯌꯦꯡꯕꯤꯌꯨ, ꯌꯥꯝ ꯐꯖꯕ ꯑꯩꯈꯣꯏꯒꯤ ꯃꯅꯤꯄꯨꯔꯒꯤ ꯃꯦꯞ ꯑꯃ ꯌꯦꯛꯑꯦ, ꯑꯗꯨꯒ ꯂꯩꯔꯤꯕꯁꯤ ꯅꯔꯦꯟꯗ꯭ꯔ ꯃꯣꯗꯤ ꯃꯥꯟꯕ ꯑꯃ ꯌꯥꯎꯔꯦ, ꯑꯗꯨꯒ ꯑꯇꯣꯞꯄ ꯆꯥꯏꯅꯥꯒꯤ ꯖꯤ ꯄꯤꯡ ꯃꯥꯟꯕ ꯑꯃ ꯌꯥꯎꯔꯦ꯫ ꯑꯗꯩꯗ ꯑꯩꯈꯣꯏ ꯃꯊꯪ ꯃꯊꯪ ꯍꯥꯏꯅꯕꯗꯨꯅꯦ꯫ ꯑꯗꯨꯗ ꯃꯣꯗꯤ ꯃꯥꯟꯕꯁꯤꯅ ꯍꯥꯏꯕ ꯇꯥꯔꯕꯁꯤ, "ꯍꯧꯔꯛꯀꯅꯨ, ꯃꯍꯧꯁꯥꯒꯤ ꯏꯟꯗꯤꯌꯥꯗꯨ ꯅꯠꯇ꯭ꯔꯕꯅꯤ" ꯑꯅ ꯍꯥꯏꯕꯅꯤ꯫ ꯑꯗ ꯁꯣꯝ ꯅꯥꯀꯟꯗ ꯑꯃꯅ ꯑꯃꯨꯛ ꯀꯩꯅꯣꯒꯤ ꯂꯩꯔꯦ, ꯑꯗꯩꯗ ꯃꯔꯛꯇ ꯆꯠꯄꯤꯁꯦ, ꯑꯗꯒꯤ ꯁꯣꯝ ꯅꯥꯀꯟꯗ ꯑꯩꯈꯣꯏꯒꯤ ꯆꯥꯏꯅꯥꯒꯤꯁꯤꯅ ꯍꯥꯏꯔꯦ, "ꯍꯥ ꯍꯥ, ꯍꯟꯗꯛ ꯚꯣꯠ ꯀꯥꯕ ꯉꯝꯗꯣꯔꯤꯕ꯭ꯔꯣ?" ꯑꯅ ꯍꯥꯏꯔꯦ꯫ ꯑꯅꯤꯁꯤ ꯃꯨꯛꯅꯔꯛꯄꯅꯤ꯫ ꯑꯩꯈꯣꯏꯒꯤ ꯆꯥꯏꯅꯥꯒ ꯂꯩꯔꯤꯕ ꯑꯩꯈꯣꯏꯒꯤ ꯏꯟꯗꯤꯌꯥꯒ ꯃꯨꯛꯅꯕꯒꯤ ꯃꯑꯣꯡꯅꯤ꯫ ꯉꯁꯥꯏꯒꯤ ꯑꯩꯒ ꯕꯤꯕꯤꯑꯦꯁꯇ ꯊꯝꯃꯤꯗ ꯃꯔꯛꯇ ꯂꯩꯔꯤꯕ ꯃꯅꯤꯄꯨꯔ ꯆꯞꯄꯒ ꯃꯥꯅ ꯀꯞꯄꯒ ꯃꯅꯤꯄꯨꯔ ꯃꯦꯞꯁꯤꯅ ꯍꯥꯏꯕꯅꯤ, "ꯅꯈꯣꯏ ꯑꯅꯤꯅ ꯖꯤꯑꯣ ꯄꯣꯂꯤꯇꯤꯛꯁ ꯇꯧꯅꯕꯗ ꯑꯩꯗꯤ ꯋꯥꯗꯧꯔꯤꯗꯥꯅ"꯫ ꯍꯧꯖꯤꯛ ꯂꯩꯔꯤꯕ ꯖꯤꯑꯣ ꯄꯣꯂꯤꯇꯤꯛꯁꯁꯤ ꯏꯟꯗꯤꯌꯥ ꯑꯃꯁꯨꯡ ꯆꯥꯏꯅꯥ ꯑꯅꯤꯒꯤ ꯃꯔꯛꯇ ꯂꯩꯔꯤꯕ ꯃ꯭ꯌꯥꯟꯃꯥꯔꯒꯤ ꯏꯁꯨ, ꯃ꯭ꯌꯥꯟꯃꯥꯔꯁꯤꯗ ꯇꯣꯉꯥꯟ ꯇꯣꯉꯥꯟꯕ ꯑꯩꯈꯣꯏ ꯆꯥꯏꯅꯥꯅ ꯊꯥꯗꯔꯤꯕ ꯁꯦꯝꯒꯠ ꯁꯥꯒꯠꯄꯒꯤ, ꯏꯟꯗꯤꯌꯥꯅꯁꯨ ꯂꯧꯁꯤꯟꯅꯕ ꯍꯣꯠꯅꯔꯤꯕ ꯃꯌꯥꯝ ꯑꯃ ꯁꯦꯝꯒꯠ ꯁꯥꯒꯠꯄꯒꯤ ꯊꯥꯗꯔꯀꯥꯟꯗ ꯑꯐꯕ ꯃꯔꯤ ꯂꯩꯅꯕ ꯊꯝꯅꯕ ꯍꯣꯠꯅꯕꯗꯨꯅꯤ꯫ ꯑꯗꯨꯅꯤ ꯍꯧꯖꯤꯛ ꯃꯔꯛꯇ ꯆꯞꯄꯒ ꯂꯩꯕ ꯃꯅꯤꯄꯨꯔꯒꯤ ꯐꯤꯕꯝꯁꯤꯅꯤ꯫ ꯑꯗꯨꯅ ꯅꯈꯣꯏ ꯑꯅꯤꯅ ꯖꯤꯑꯣ ꯄꯣꯂꯤꯇꯤꯛꯁ ꯇꯧꯅꯕꯗ ꯑꯩꯗꯤ ꯋꯥꯗꯧꯔꯤꯗꯥꯅ꯫ ꯑꯗꯨꯅ ꯏꯟꯗꯤꯌꯥꯒꯤ ꯀꯩꯅꯣꯁꯤꯅ, ꯃꯣꯗꯤ ꯃꯥꯟꯕꯁꯤꯅ ꯍꯥꯏꯕꯅꯤ, "ꯍꯧꯔꯛꯀꯅꯨ, ꯃꯍꯧꯁꯥꯒꯤ ꯏꯟꯗꯤꯌꯥ ꯅꯠꯇ꯭ꯔꯕꯅꯤꯅ"꯫ ꯃꯥꯁꯨ ꯁꯨꯄ꯭ꯔꯤꯝ ꯄꯥꯋꯔ, ꯄꯥꯏꯅꯕ ꯍꯣꯠꯅꯔꯤ꯫ ꯑꯊꯨꯕꯗ ꯑꯩꯈꯣꯏꯒꯤ ꯕꯤꯛꯁꯤꯠ ꯚꯥꯔꯠ ꯑꯅ 2049 ꯁꯤꯗꯩꯗ ꯑꯩꯈꯣꯏ ꯌꯥꯝꯅ ꯑꯍꯣꯡꯕ ꯑꯃ ꯄꯨꯔꯛꯀꯅꯤ ꯍꯥꯏꯕ ꯑꯗꯨꯒꯤ ꯇꯥꯔꯒꯦꯠꯇ ꯂꯩꯔꯤꯕ ꯑꯩꯈꯣꯏꯒꯤ ꯑꯗꯨꯝꯕꯅꯤ꯫ ꯑꯗꯨꯅ ꯁ꯭ꯋꯥꯏꯁꯤꯗꯅꯤ, ꯁꯤꯗꯩꯗ ꯆꯥꯏꯅꯥꯒꯤꯁꯤꯁꯨ ꯑꯆꯧꯕ ꯃꯤꯠꯌꯦꯡ ꯑꯃ ꯆꯪꯕ ꯑꯗꯨꯅꯤ꯫ ꯃꯅꯤꯄꯨꯔꯗ ꯇꯧꯔꯤꯕ ꯄꯣꯠꯁꯤ ꯀꯔꯝ ꯍꯥꯏꯅ ꯇꯧꯔꯤꯅꯣ ꯍꯥꯏꯕꯗꯨꯅꯤ꯫ ꯑꯗꯨꯅ ꯃꯅꯤꯄꯨꯔꯒꯤ ꯃꯦꯞꯁꯤꯗ ꯂꯩꯔꯦ, ꯃꯌꯥꯏꯗ ꯆꯞꯄ ꯂꯩꯔꯒ ꯋꯥꯔꯒ ꯀꯞꯄꯒ ꯂꯩꯕꯗꯨꯅꯤ꯫ ꯅꯈꯣꯏ ꯑꯅꯤꯅ ꯖꯤꯑꯣ ꯄꯣꯂꯤꯇꯤꯛꯁ ꯇꯧꯅꯕꯗ ꯑꯩꯗꯤ ꯋꯥꯗꯧꯔꯤꯗꯥꯅ ꯃꯗꯨꯒꯤ ꯐꯪꯒꯗꯕ ꯆꯩꯊꯦꯡꯗꯨꯅꯤ꯫ ꯌꯥꯝ ꯐꯖꯕ ꯁꯤꯁꯨ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯕꯗꯨꯅꯤ꯫ ꯂꯣꯏꯔꯦꯗꯅ ꯍꯥꯏꯁꯤꯗ ꯑꯩꯈꯣꯏ ꯑꯍꯜ ꯑꯅꯤꯁꯦ ꯐꯝꯃꯒ ꯋꯥꯀꯤꯡ ꯆꯠꯂꯒ ꯉꯥꯏꯍꯥꯛ ꯐꯝꯃꯒ ꯋꯥꯔꯤ ꯁꯥꯟꯅꯕꯅꯤ꯫ ꯑꯗ ꯑꯃꯁꯤꯅ ꯍꯥꯏꯔꯤ, "ꯂꯥꯟꯒ ꯚꯣꯠꯀ ꯀꯅꯥꯅ ꯀꯟꯗꯧꯔꯤꯖꯥꯠꯅꯣꯅ?" ꯍꯧꯖꯤꯛꯁꯦ ꯑꯗꯨꯝ ꯏꯂꯦꯛꯁꯟꯒꯤ ꯌꯥꯝ ꯀꯟꯅ ꯑꯩꯈꯣꯏ ꯃꯅꯨꯡ ꯃꯅꯨꯡꯗ ꯑꯗꯨꯝ ꯀꯦꯝꯄꯦꯟ ꯆꯠꯊꯕ ꯂꯩꯔꯦ꯫ ꯇꯣꯉꯥꯟ ꯇꯣꯉꯥꯟꯕ ꯑꯔꯥꯝꯕꯥꯏ ꯇꯦꯡꯒꯣꯜꯅ ꯑꯩꯈꯣꯏ ꯆꯥꯛꯆꯥ ꯍꯩꯖꯥꯟꯅꯕ, ꯃꯤꯇꯤꯡ ꯇꯧꯕ, ꯀꯦꯝꯄꯦꯟ ꯇꯧꯕ, ꯐ꯭ꯂꯦꯒ ꯆꯤꯡꯈꯠꯄ ꯌꯥꯔꯣꯏ ꯍꯥꯏꯕ ꯃꯐꯝꯁꯨ ꯂꯩ꯫ ꯑꯗꯨꯕꯨ ꯇꯞꯅ ꯇꯞꯅ ꯅꯨꯡꯗꯥꯡ ꯅꯨꯡꯗꯥꯡꯗꯤ ꯆꯠꯂ ꯆꯠꯂꯒ ꯑꯗꯨꯝ ꯀꯦꯃꯦꯔꯥ ꯃꯤꯇꯤꯡ ꯑꯣꯏꯅ ꯃꯇꯦꯛ ꯃꯇꯦꯛ ꯇꯧꯅꯕ ꯑꯗꯨꯝ ꯑꯩꯈꯣꯏ ꯑꯗꯨꯝ ꯎꯏ ꯇꯥꯏ꯫ ꯑꯗ ꯑꯃꯁꯤꯅ ꯍꯥꯏꯔꯛꯄꯗꯨꯅ, "ꯂꯥꯟꯒ ꯚꯣꯠꯀ ꯀꯅꯥꯅ ꯀꯟꯗꯧꯔꯤꯖꯥꯠꯅꯣꯅ?" ꯍꯥꯏꯕꯅꯦ꯫ ꯑꯗ ꯃꯃꯥꯟꯅꯕꯁꯤꯡꯅ ꯈꯨꯝꯃꯛꯑꯦ, "ꯃꯤꯉꯣꯟꯗꯗꯤ ꯍꯥꯏꯗꯣꯛꯂꯨꯅꯨ, ꯚꯣꯠꯅ ꯀꯟꯗꯧ ꯃꯥꯜꯂꯦꯕꯨ ꯏꯇꯥꯎꯅ" ꯍꯥꯏꯔꯅꯤ꯫ ꯚꯣꯠꯅ ꯀꯟꯗꯧ ꯃꯥꯜꯂꯦꯅ꯫ ꯑꯗꯨꯅ ꯍꯧꯖꯤꯛꯁꯤ ꯂꯥꯟꯁꯤ ꯍꯧꯖꯤꯛ ꯑꯣꯜꯃꯣꯁ ꯅꯣꯡꯃꯩ ꯀꯥꯞꯄ ꯂꯦꯞꯄꯤ꯫ ꯀꯃꯥꯏꯅ ꯇꯧꯅ ꯂꯦꯞꯄꯤꯅꯣ? ꯏꯂꯦꯛꯁꯟ ꯅꯣꯇꯤꯐꯤꯀꯦꯁꯟ ꯊꯣꯛꯈꯤꯕ, ꯃꯤꯈꯜꯒꯤ ꯇꯥꯡ ꯂꯥꯎꯊꯣꯛꯈꯤꯕ, ꯃꯗꯨꯗꯒꯤ ꯂꯦꯞꯄꯛꯄꯗꯨꯅ ꯍꯧꯖꯤꯛ ꯐꯥꯎꯁꯤ ꯀꯥꯞꯅꯕꯁꯤ ꯂꯦꯞꯄꯤ ꯍꯥꯏꯇꯥꯔꯦ, ꯀꯥꯞꯊꯔꯛꯄ꯫ ꯑꯗꯒꯤ ꯀꯨꯀꯤꯁꯤꯡꯅ ꯀꯥꯞꯊꯔꯛꯄꯁꯤꯗꯤ ꯂꯦꯞꯄꯤ꯫ ꯃꯦ 3ꯗꯒꯤ ꯂꯦꯞꯇꯅ ꯍꯧꯖꯤꯛꯐꯥꯎꯗ ꯊꯥ 11ꯁꯤꯗ ꯅꯣꯡꯇ ꯃꯔꯨ ꯋꯥꯠꯂꯦꯕ ꯃꯣꯏꯒꯤꯁꯦ ꯇꯥꯈꯤꯗ꯭ꯔꯕꯅꯤ꯫ ꯃꯌꯥꯝꯅ ꯎꯕꯗ ꯑꯩꯈꯣꯏꯒꯤꯗꯤ ꯌꯦꯡꯉꯣ, ꯁꯣꯁꯤꯌꯦꯜ ꯃꯦꯗꯤꯌꯥꯗ ꯃꯔꯨ ꯋꯥꯠꯂꯦ, ꯑꯗꯨ ꯑꯣꯏꯔꯦ꯫ ꯃꯣꯏꯗꯤ ꯄꯣꯝꯄꯤ ꯀꯥꯞꯁꯟꯗꯅ, ꯑꯗꯒꯤ ꯉꯁꯤ ꯉꯔꯥꯡꯁꯨ ꯚꯥꯏꯔꯦꯜ ꯑꯣꯏꯔꯒ ꯂꯩ, ꯇꯦꯁ ꯇꯧꯕ, ꯀꯥꯡꯄꯣꯛꯄꯤꯗ ꯇꯦꯁ ꯇꯧꯏ ꯍꯥꯏꯗꯅ ꯎꯠꯄ ꯃꯌꯥꯝ ꯑꯃꯁꯨ ꯑꯩꯈꯣꯏ ꯎꯕ ꯐꯪꯉꯤꯗꯨꯅꯤ꯫ ꯑꯗꯨꯅ ꯂꯥꯟꯅ ꯀꯟꯒꯗꯧꯔꯤꯕ꯭ꯔꯥ, ꯚꯣꯠꯅ ꯀꯟꯒꯗꯧꯔꯤꯕ꯭ꯔꯥ ꯍꯥꯏꯁꯦ ꯑꯆꯧꯕ ꯋꯥꯍꯪ ꯑꯃ ꯑꯣꯏꯕꯅꯤꯗ꯫ ꯃꯤꯉꯣꯟꯗꯗꯤ ꯍꯥꯏꯗꯣꯛꯎꯅꯨ, ꯚꯣꯠꯅ ꯀꯟꯗꯧ ꯃꯥꯜꯂꯤꯕꯣ ꯏꯇꯥꯎꯅ꯫ ꯌꯦꯡꯁꯤ ꯀꯔꯝ ꯍꯥꯏꯅ ꯇꯧꯔꯛꯀꯗꯒꯦ ꯍꯥꯏꯕ ꯐꯤꯕꯝꯗꯨꯅꯤ꯫ ꯑꯩꯈꯣꯏ ꯂꯥꯟꯅ ꯉꯝꯕ꯭ꯔꯥ, ꯚꯣꯠꯅ ꯉꯝꯕ꯭ꯔꯥ ꯍꯥꯏꯕꯗꯨꯅꯤ ꯌꯦꯡꯕ ꯇꯥꯔꯤ꯫ ꯚꯣꯠ ꯍꯦꯛ ꯂꯣꯏꯈꯤꯕꯒ ꯀꯔꯤ ꯇꯧꯔꯛꯀꯅꯤ? ꯚꯣꯠ ꯊꯥꯗꯅꯕ ꯂꯣꯏꯔꯒ ꯇꯧꯔꯛꯀꯗ꯭ꯔꯥ, ꯅꯠꯇ꯭ꯔꯒꯅ ꯚꯣꯠ ꯍꯥꯏꯗꯣꯛꯄ ꯂꯣꯏꯔꯀꯥꯟꯗ ꯖꯨꯟ 4 ꯐꯥꯎꯗꯤ ꯂꯦꯞꯇꯣꯔꯤꯕ꯭ꯔꯥ? ꯃꯤꯈꯜꯒꯤ ꯐꯣꯜ ꯍꯥꯏꯗꯣꯛꯇ꯭ꯔꯤ ꯐꯥꯎꯗꯤ ꯁꯦꯟꯇꯔꯗ ꯀꯔꯝꯕ ꯁꯔꯀꯥꯔ ꯂꯥꯛꯀꯗꯧꯔꯤ? NDAꯒꯤ ꯁꯔꯀꯥꯔ ꯂꯥꯛꯇꯣꯔꯤꯕ꯭ꯔꯥ, ꯅꯠꯇ꯭ꯔꯒ ꯏꯟꯗꯤꯌꯥ ꯕ꯭ꯂꯣꯛꯀꯤ ꯁꯔꯀꯥꯔ ꯂꯥꯛꯀꯗꯧꯔꯤꯕ꯭ꯔꯥ ꯍꯥꯏꯕꯁꯤꯁꯨ ꯃꯌꯥꯝꯅ ꯍꯧꯖꯤꯛ ꯌꯥꯝꯅ ꯈꯧꯔꯥꯡꯅ ꯉꯥꯏꯅꯔꯤꯕ ꯄꯣꯠꯅꯤ꯫ ꯑꯗꯨꯅ ꯑꯦꯄ꯭ꯔꯤꯜ, ꯃꯦ, ꯖꯨꯟ ꯑꯁꯤꯅꯤ꯫ ꯍꯧꯖꯤꯛ ꯑꯦꯄ꯭ꯔꯤꯜ ꯊꯥ ꯍꯧꯔꯦ, ꯉꯁꯤ ꯑꯦꯄ꯭ꯔꯤꯜꯒꯤ ꯇꯥꯡ 1ꯅꯤ, ꯑꯦꯄ꯭ꯔꯤꯜ ꯐꯨꯜ ꯅꯨꯃꯤꯠꯅꯤ꯫ ꯑꯗꯨꯅ ꯃꯁꯤꯗꯒꯤ ꯆꯠꯊꯔꯕ ꯃꯇꯨꯡꯗ ꯀꯔꯤ ꯀꯔꯤ ꯑꯣꯏꯔꯛꯀꯗꯒꯦ ꯍꯥꯏꯕꯗꯨꯗꯤ ꯑꯩꯈꯣꯏ ꯌꯦꯡꯕ ꯅꯠꯇꯅ ꯎꯄꯥꯏ ꯂꯩꯇꯦ, ꯑꯩꯈꯣꯏꯅ ꯑꯟꯇꯔꯖꯥꯃꯤ ꯅꯠꯇꯕꯅꯤꯅ꯫ ꯑꯗꯨꯅꯤ, ꯑꯗꯨꯒꯤ ꯐꯤꯕꯝꯗꯨꯅꯤ꯫ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯣ ꯍꯦ ꯑꯗꯨꯅꯤ꯫ ꯄꯣꯛꯅꯐꯝꯒꯤ ꯕꯥꯂꯣ ꯍꯦꯁꯤꯗ ꯌꯦꯡꯕꯤꯌꯨ, ꯑꯩꯈꯣꯏꯒꯤ MLA ꯃꯟꯇ꯭ꯔꯤꯁꯦ ꯚꯣꯠ ꯈꯣꯝꯕ ꯂꯥꯛꯄꯅꯤ꯫ ꯑꯗꯨꯕꯨ ꯍꯣꯏ, ꯍꯧꯖꯤꯛ ꯍꯥꯟꯅꯒꯤ ꯃꯤꯅꯤꯁꯇꯔ ꯑꯣꯏꯔꯝꯕꯗꯨꯒꯤ ꯇꯤꯀꯦꯠ ꯐꯪꯈꯤꯗ꯭ꯔꯦ꯫ ꯑꯗꯣ ꯌꯨꯅꯤꯌꯟ ꯃꯤꯅꯤꯁꯇꯔ ꯑꯣꯐ ꯁ꯭ꯇꯦꯠ, ꯑꯩꯈꯣꯏꯒꯤ ꯑꯦꯖꯨꯀꯦꯁꯟ ꯑꯦꯟ ꯑꯦꯛꯁꯇꯔꯅꯦꯜ ꯑꯐꯦꯌꯔꯁ ꯑꯣꯏꯔꯝꯕ R K Ranjan ꯐꯪꯈꯤꯗ꯭ꯔꯦ꯫ ꯑꯗ ꯏꯟꯅꯔꯒꯤꯗ ꯍꯟꯗꯛ BJPꯒꯤ ꯑꯩꯈꯣꯏ Th ꯕꯁꯟꯇꯀꯨꯃꯥꯔ ꯑꯗ ꯚꯣꯠ ꯈꯣꯝꯕ ꯂꯥꯛꯄꯅꯤ꯫ ꯑꯗ ꯚꯣꯠ ꯈꯣꯝꯕ ꯂꯥꯛꯄꯁꯤꯗ ꯍꯥꯏꯔꯤꯕ ꯃꯣꯏꯒꯤ ꯂꯦꯡꯒ꯭ꯋꯦꯖ ꯍꯥꯏꯇꯥꯔꯦ, ꯗꯥꯏꯂꯣꯛꯁꯤ ꯀꯩꯅꯣ ꯍꯥꯏꯀꯥꯟꯗ, "ꯇꯥꯗ, ꯍꯟꯗꯛꯇꯤ ꯏꯁꯤꯡ, ꯂꯝꯕꯤ ꯊꯣꯡ, ꯃꯩ ꯑꯃꯠꯇ ꯍꯥꯏꯔꯔꯣꯏ, ꯍꯥꯏꯗꯤ ꯃꯩ, ꯏꯁꯤꯡ, ꯊꯣꯡ, ꯂꯝꯕꯤ ꯐꯍꯟꯒꯅꯤ ꯑꯗꯣ ꯑꯩ ꯍꯥꯏꯔꯔꯣꯏ꯫ ꯁꯥꯟꯇꯤ ꯂꯩꯍꯟꯕ ꯑꯃꯗꯤ ꯂꯥꯟ ꯂꯣꯏꯁꯤꯟꯕꯅꯤ ꯑꯩꯅ ꯇꯧꯖꯗꯣꯏꯁꯤꯅ"꯫ ꯍꯧꯖꯤꯛꯁꯤ ꯂꯥꯟ ꯂꯣꯏꯁꯤꯟꯕ ꯉꯥꯛꯇꯅꯤ ꯍꯥꯏꯅꯔꯤ ꯃꯌꯥꯝꯁꯤꯡꯁꯤ, ꯍꯥꯏꯗꯤ ꯂꯥꯟꯖꯦꯟꯅꯗꯨꯅ ꯂꯩꯔꯤꯕ ꯃꯌꯥꯝꯁꯤꯡꯁꯤ ꯃꯌꯨꯝ ꯃꯌꯨꯝꯗ ꯍꯟꯖꯤꯜꯍꯟꯒꯅꯤ ꯍꯥꯏꯕ ꯄ꯭ꯔꯣꯃꯤꯁ ꯉꯥꯛꯇꯅꯤ ꯍꯧꯖꯤꯛ ꯇꯧꯅꯔꯤ ꯃꯌꯥꯝꯁꯤ꯫ ꯌꯦꯡꯁꯤ, ꯀꯗꯥꯏ ꯐꯥꯎꯕꯗ ꯍꯧꯖꯤꯛ ꯂꯩꯔꯤꯕ ꯗꯤꯁꯄ꯭ꯂꯦꯁ ꯄꯥꯔꯁꯟꯁꯤꯡꯁꯤ ꯆꯨꯔꯥꯆꯥꯟꯄꯨꯔꯗ ꯍꯟꯖꯤꯜꯍꯟꯕ ꯉꯝꯒꯗꯣꯔꯤꯕ꯭ꯔꯥ, ꯀꯥꯡꯄꯣꯛꯄꯤꯗ ꯍꯟꯖꯤꯜꯍꯟꯕ ꯉꯝꯒꯗꯣꯔꯤꯕ꯭ꯔꯥ, ꯃꯣꯔꯦꯗ ꯍꯟꯖꯤꯜꯍꯟꯕ ꯉꯝꯒꯗꯣꯔꯤꯕ꯭ꯔꯥ ꯍꯥꯏꯕꯗꯨꯅꯤ꯫ ꯑꯗꯨꯅ ꯁ꯭ꯋꯥꯏꯁꯤꯗ ꯚꯣꯠꯀꯤ, ꯍꯥꯏꯗꯤ ꯑꯣꯏꯗ ꯄꯥꯗꯕ ꯉꯥꯡꯅꯕꯒꯤ ꯃꯇꯝ ꯑꯗꯨꯒꯤ ꯖꯃꯥꯅꯥꯗꯨ ꯆꯠꯈ꯭ꯔꯦ꯫ ꯍꯧꯖꯤꯛꯁꯤ ꯌꯥꯝꯅ ꯄ꯭ꯔꯤꯊꯤꯕꯤꯁꯤ ꯑꯄꯤꯛꯄ ꯑꯩꯈꯣꯏꯒꯤ, ꯀꯩ ꯍꯥꯏꯇꯥꯔꯦ, ꯈꯨꯡꯒꯪ ꯑꯃꯒ ꯃꯥꯟꯅꯔꯕꯅꯤ꯫ ꯑꯗꯨ ꯈꯨꯕꯥꯛ ꯃꯌꯥꯏꯁꯤꯗ ꯂꯣꯏꯅꯃꯛ ꯄ꯭ꯔꯤꯊꯤꯕꯤꯁꯤ ꯌꯦꯡꯕ ꯌꯥꯔꯕꯅꯤ꯫ ꯑꯗꯨꯅ ꯁꯤꯗꯩꯗ ꯑꯣꯏꯗ ꯄꯥꯗꯕ, ꯀꯗꯔ ꯃꯗꯔ, ꯈꯗ꯭ꯔꯛ ꯃꯗ꯭ꯔꯛ ꯇꯧꯕꯗ ꯄ꯭ꯔꯖꯥꯁꯤꯡꯅ ꯃꯗꯨ ꯆꯠꯀꯗꯕ ꯅꯠꯇꯦ꯫ ꯍꯣꯏ, ꯈꯔ ꯆꯠꯈꯤꯕ ꯌꯥꯏ, ꯄꯩꯁꯥꯅ ꯍꯨꯝꯃꯒ ꯆꯠꯈꯤꯕ ꯈꯔ ꯌꯥꯏ꯫ ꯑꯗꯨꯗꯤ ꯍꯟꯗꯛꯀꯤ ꯚꯣꯠꯀꯤ ꯔꯤꯖꯜꯁꯤꯗ ꯈꯪꯒꯗꯣꯏꯅꯤ꯫ ꯄ꯭ꯔꯖꯥꯒꯤ ꯃꯦꯟꯗꯦꯠꯁꯦ ꯀꯗꯣꯝꯗ ꯆꯠꯀꯦ, ꯀꯔꯤ ꯇꯧꯏ ꯍꯥꯏꯕꯗꯨꯗꯤ ꯂꯥꯛꯀꯗꯧꯔꯤꯕ ꯏꯂꯦꯛꯁꯟꯒꯤ ꯐꯣꯜꯁꯤꯅ ꯑꯆꯧꯕ ꯃꯥꯏꯑꯣꯟ ꯑꯃꯗꯤ ꯄꯨꯔꯛꯀꯗꯧꯔꯤꯕꯅꯤ꯫ ꯌꯦꯡꯁꯤ, ꯄ꯭ꯔꯖꯥꯁꯤꯡꯁꯤ ꯚꯥꯞ ꯇꯥꯕ꯭ꯔꯥ ꯇꯥꯗꯕ꯭ꯔꯥ, ꯀꯔꯤ ꯂꯩꯕꯒꯦ ꯍꯥꯏꯕꯗꯨ꯫ ꯑꯗꯨꯒꯤ ꯐꯤꯕꯝꯗꯨꯅꯤ꯫ ꯑꯗꯨꯅ ꯇꯥꯗ ꯍꯟꯗꯛꯇꯤ ꯑꯩ ꯃꯩ ꯏꯁꯤꯡ ꯅꯨꯡꯉꯥꯏꯍꯟꯅꯤ, ꯂꯝꯕꯤ ꯊꯣꯡ ꯅꯨꯡꯉꯥꯏꯍꯟꯅꯤ ꯍꯥꯏꯕꯗꯣ ꯑꯝꯇ ꯍꯥꯏꯖꯔꯔꯣꯏ꯫ ꯑꯩ ꯍꯟꯗꯛꯀꯤꯁꯤꯗꯤ ꯑꯩꯈꯣꯏ ꯂꯥꯟ ꯂꯣꯏꯁꯤꯟꯕꯁꯦ ꯁꯤꯅꯤ ꯑꯩꯅ ꯇꯧꯖꯗꯣꯏꯁꯦꯅ ꯑꯗꯨꯝꯕ ꯑꯦꯖꯦꯟꯗꯥ ꯑꯃ ꯄꯨꯔꯒ ꯂꯥꯛꯄꯅꯤ꯫ ꯂꯥꯟ ꯂꯣꯏꯁꯤꯟꯕꯒꯤ ꯑꯦꯖꯦꯟꯗꯥ꯫ ꯌꯦꯡꯁꯤ, ꯀꯗꯥꯏ ꯐꯥꯎꯕꯗ ꯄ꯭ꯔꯖꯥꯅ ꯀꯔꯤ ꯈꯜꯂꯤꯒꯦ ꯍꯥꯏꯗꯨꯗꯤ ꯏꯂꯦꯛꯁꯟꯒꯤ ꯔꯤꯖꯜꯗ ꯈꯪꯒꯅꯤ꯫ ꯃꯊꯪꯗ ꯂꯩꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯤ꯫ ꯑꯗꯨꯗ ꯃꯌꯥꯝꯁꯤ ꯄꯕ꯭ꯂꯤꯛ ꯃꯤꯇꯤꯡ ꯇꯧꯅꯕꯒꯤ ꯁꯤꯟ ꯑꯃꯅꯤ ꯎꯠꯂꯤꯁꯤ꯫ ꯑꯗꯩꯗ ꯉꯁꯥꯏꯒꯤ ꯋꯥꯉꯥꯡꯂꯣꯏꯁꯤꯅ ꯍꯥꯏꯕꯅꯤ, "ꯑꯐꯕꯗ ꯊꯥꯗꯔꯁꯨ ꯀꯥꯟꯅꯕ ꯑꯣꯏꯗ꯭ꯔꯦ, ꯐꯠꯇꯕꯗ ꯑꯃꯨꯛ ꯊꯥꯗꯔꯁꯦꯅ"꯫ ꯃꯤ ꯑꯐꯕꯗ ꯊꯥꯗꯕꯁꯨ ꯀꯔꯤꯝ ꯀꯥꯟꯅꯗ꯭ꯔꯦ, ꯑꯗꯨꯅ ꯃꯤ ꯐꯠꯇꯕꯗ ꯀꯃꯥꯏꯅ ꯑꯩꯈꯣꯏꯅ MP ꯑꯃꯁꯦ, ꯃꯤꯔꯦꯞ ꯑꯃꯁꯦ, ꯃꯤꯍꯨꯠ ꯑꯃꯁꯦ ꯀꯃꯥꯏꯅ ꯂꯧꯒꯗꯒꯦ ꯑꯁꯤ ꯌꯥꯝꯅ ꯅꯩꯅꯕ ꯌꯥꯔꯦ꯫ ꯍꯧꯖꯤꯛ ꯂꯥꯛꯂꯤꯕ ꯇꯥꯡ 19ꯗ ꯊꯥꯗꯒꯗꯧꯔꯤꯕꯅꯤ꯫ ꯏꯟꯅꯔꯒꯤ ꯑꯗꯨ ꯑꯥꯎꯇꯔꯒꯤ ꯄꯣꯔꯁꯟ ꯈꯔꯁꯨ ꯌꯥꯎꯅꯤ꯫ ꯑꯗꯨꯅ ꯍꯥꯏꯔꯤꯁꯤꯗ ꯄ꯭ꯔꯖꯥꯁꯤꯡꯅ ꯀꯔꯝꯕ ꯃꯤꯑꯣꯏꯗ ꯑꯩꯈꯣꯏꯒꯤ ꯃꯤꯍꯨꯠ ꯑꯣꯏꯅ ꯄꯥꯔꯂꯥꯃꯦꯟꯗ ꯊꯥꯒꯗꯒꯦ ꯍꯥꯏꯕꯁꯤ ꯋꯥꯈꯜ ꯃꯨꯟꯅ ꯇꯧꯕꯤꯌꯨ꯫ ꯑꯗꯨꯅ ꯃꯥꯒꯤ ꯂꯩꯔꯤꯕ ꯅꯨꯛ ꯑꯦꯟ ꯀꯣꯔꯅꯔ ꯃꯌꯥꯝꯕ ꯃꯌꯥꯝꯁꯨ ꯂꯣꯏꯅ ꯌꯦꯡꯉꯀꯥꯟꯗ ꯑꯩꯈꯣꯏ ꯀꯅꯥ ꯊꯥꯗꯒꯦꯁꯦ ꯑꯁꯤ ꯄ꯭ꯔꯖꯥꯁꯤꯡꯅ ꯌꯦꯡꯕꯤꯌꯨ ꯍꯥꯏꯕꯗꯨꯅꯤ꯫ ꯑꯗꯨꯅꯤ ꯃꯥꯅ ꯍꯥꯏꯔꯛꯏꯁꯦ, ꯑꯐꯕꯗ ꯊꯥꯗꯔꯁꯨ ꯀꯥꯟꯅꯕ ꯑꯣꯏꯗ꯭ꯔꯦ, ꯐꯠꯇꯕꯗ ꯑꯃꯨꯛ ꯊꯥꯗꯔꯁꯦꯅ꯫ ꯑꯗꯨꯗ ꯄ꯭ꯔꯖꯥ ꯃꯌꯥꯝꯁꯨ ꯑꯃꯨꯛ ꯂꯥꯎꯔꯛꯏ, ꯃꯗꯨꯅ ꯆꯨꯝꯃꯦꯍꯦ ꯑꯣꯖꯥꯅ꯫ ꯌꯦꯡꯁꯤ, ꯍꯧꯖꯤꯛ ꯄ꯭ꯔꯖꯥꯁꯤꯡꯒꯤ ꯀꯔꯝꯕ ꯃꯥꯏꯌꯣꯟꯗ ꯆꯠꯀꯦ ꯑꯗꯨꯗꯤ ꯑꯩꯈꯣꯏ ꯌꯦꯡꯉꯒ ꯑꯗꯨꯝ ꯈꯪꯒꯅꯤ꯫ ꯑꯗꯨꯅ ꯍꯧꯖꯤꯛ ꯏꯂꯦꯛꯁꯟꯁꯤꯒꯤ ꯅꯣꯇꯤꯐꯤꯀꯦꯁꯟ ꯊꯣꯛꯈꯤꯕꯗꯒꯤ ꯂꯥꯟ ꯀꯥꯞꯄ ꯂꯦꯞꯄꯦ, ꯍꯧꯖꯤꯛ ꯂꯥꯟ ꯀꯥꯞꯄꯛꯇ꯭ꯔꯤ, ꯌꯦꯡꯃꯤꯟꯅꯕ ꯇꯥꯕꯅꯤ꯫ ꯃꯊꯪꯗ ꯂꯩꯁꯤꯅ ꯑꯩꯈꯣꯏ ꯏꯆꯦꯜ ꯑꯦꯛꯁꯄ꯭ꯔꯦꯁꯀꯤ ꯅꯩꯔꯦ ꯍꯥꯏꯕꯗꯨꯅꯤ꯫ ꯅꯩꯔꯦ ꯁꯤꯗ ꯑꯩꯈꯣꯏ ꯌꯥꯝ ꯐꯖꯕ, ꯑꯩꯈꯣꯏꯒꯤ ꯃꯨꯁꯂꯤꯝꯒꯤ ꯏꯆꯤꯟ ꯏꯅꯥꯎꯁꯤꯡ ꯌꯥꯎꯔꯦ, ꯑꯗꯨꯒ ꯑꯩꯈꯣꯏꯒꯤ ꯋꯥꯔꯤ ꯁꯥꯟꯅꯕ ꯌꯥꯎꯔꯦ꯫ ꯁꯤꯗꯩꯗ ꯃꯅꯨꯡꯗ ꯑꯥꯏꯗꯤꯌꯥ ꯑꯅꯤ, ꯑꯩꯈꯣꯏꯒꯤ ꯋꯥꯍꯟꯊꯣꯛ ꯑꯅꯤ ꯄꯨꯍꯟꯕ ꯌꯥꯕ ꯋꯥꯍꯟꯅꯤ꯫ ꯃꯥꯅ ꯍꯥꯏꯔꯦ, ꯊꯥ 10 ꯍꯦꯟꯅ ꯂꯥꯌꯦꯡꯕꯗ ꯐꯠꯇ꯭ꯔꯕꯅꯤꯅ ꯗꯥꯛꯇꯔ ꯁꯤꯟꯕ ꯆꯨꯝꯂꯣꯏꯗ꯭ꯔꯥꯅ꯫ ꯑꯗ ꯈꯨꯝꯃꯦ ꯑꯃꯁꯤꯅ, ꯄꯦꯁꯦꯟ ꯁꯤꯖꯔꯁꯨ ꯄꯋꯥꯔ ꯃꯥꯡꯗ꯭ꯔꯒ ꯂꯣꯏꯔꯦ ꯈꯜꯂꯝꯒꯅꯤ꯫ ꯌꯥꯝ ꯐꯖꯕ ꯋꯥꯍꯪꯅꯤ, ꯑꯩꯈꯣꯏ ꯑꯅꯥꯕꯔꯣꯝꯗ ꯄꯨꯊꯣꯔꯛꯄꯅꯤ꯫ ꯍꯧꯖꯤꯛ ꯂꯩꯔꯤꯕ ꯁꯔꯀꯥꯔꯁꯤꯅꯤ ꯊꯥ 10 ꯍꯦꯟꯖꯜꯂꯛꯑꯦ, ꯍꯧꯖꯤꯛ ꯑꯩꯈꯣꯏ 11 ꯑꯣꯜꯃꯣꯁ ꯑꯩꯈꯣꯏ ꯂꯥꯟ ꯀꯥꯞꯅꯗꯅ ꯂꯥꯛꯏꯁꯦ꯫ ꯑꯗꯨꯅ ꯁꯤ ꯂꯩꯇ꯭ꯔꯒꯗꯤ ꯗꯥꯛꯇꯔ ꯑꯁꯤ ꯑꯃ ꯁꯤꯟꯗꯣꯛꯄꯅ ꯆꯨꯝꯃꯣꯏꯗ꯭ꯔꯥ ꯍꯥꯏꯁꯦ ꯃꯅꯨꯡꯗ ꯑꯥꯔꯊ ꯐꯨꯝꯃꯒꯅꯦ꯫ ꯑꯗꯣ ꯃꯀꯣꯛ ꯊꯣꯡꯕꯗꯣ ꯁꯤꯟꯗꯣꯛꯄ ꯆꯨꯝꯃꯣꯏꯗ꯭ꯔꯥ ꯍꯥꯏꯅꯤ꯫ ꯑꯗꯩ ꯑꯃꯁꯤꯅ ꯄꯦꯁꯦꯟ ꯁꯤꯖꯔꯁꯨ, ꯍꯥꯏꯗꯤ ꯄ꯭ꯔꯖꯥ ꯋꯥꯖꯔꯁꯨ ꯄꯋꯥꯔ ꯃꯥꯡꯗ꯭ꯔꯒ ꯂꯣꯏꯔꯦ ꯍꯥꯏꯅꯤ꯫ ꯉꯁꯥꯏꯒꯤ ꯗꯥꯛꯇꯔꯗꯗꯤ ꯄꯋꯥꯔ ꯂꯩꯕ ꯅꯠꯇꯕꯅꯤꯅ ꯄꯋꯥꯔ ꯃꯥꯡꯗ꯭ꯔꯒ ꯂꯣꯏꯔꯦ, ꯃꯥꯏ ꯄꯋꯥꯔ ꯁꯛꯇꯤꯗꯣ ꯃꯥꯡꯗ꯭ꯔꯒ ꯂꯣꯏꯔꯦ ꯈꯜꯂꯝꯒꯅꯤꯅ ꯑꯗꯨꯃꯥꯏꯅ ꯈꯜꯂꯝꯒꯅꯤ꯫ ꯄ꯭ꯔꯖꯥ ꯁꯦꯛꯁꯟ ꯀꯌꯥꯗ ꯈꯜꯂꯝꯕꯗꯨꯅꯤ꯫ ꯁꯤꯒꯤ ꯗ꯭ꯔꯃꯥꯕꯥꯖꯤ ꯃꯌꯥꯝ ꯑꯣꯏꯈ꯭ꯔꯦ, ꯔꯤꯖꯥꯏꯟ ꯇꯧꯒꯅꯤ ꯍꯥꯏꯕꯒꯤ, ꯑꯗꯒꯤ ꯔꯤꯖꯥꯏꯅꯦꯁꯟ ꯄꯦꯄꯔ ꯁꯦꯒꯥꯏꯕꯒꯤ, ꯒꯥꯔꯤ ꯃꯃꯥꯡꯗ ꯊꯔꯣ ꯊꯔꯣ ꯑꯣꯟꯕꯒꯤ ꯃꯌꯥꯝꯁꯦ ꯑꯩꯈꯣꯏ ꯎꯈ꯭ꯔꯦ, ꯗ꯭ꯔꯃꯥ ꯃꯌꯥꯝꯁꯨ ꯎꯈ꯭ꯔꯦ꯫ ꯑꯗꯨꯅ ꯑꯩꯈꯣꯏꯒꯤ ꯄꯤꯄꯜꯒꯤ ꯃꯦꯟꯗꯦꯠꯇꯨꯅꯤ ꯑꯗꯨꯅ ꯍꯥꯏꯅꯔꯤ ꯃꯌꯥꯝꯁꯤꯅꯤ꯫ ꯑꯗꯨꯅ ꯑꯩꯈꯣꯏꯒꯤ ꯏꯂꯦꯛꯁꯟꯁꯤꯗ ꯐꯣꯀꯁ ꯇꯧꯔꯀꯥꯟꯗ ꯑꯌꯥꯝꯕ ꯑꯩꯈꯣꯏꯒꯤ ꯀꯥꯔꯇꯨꯅꯤꯁꯁꯤꯡꯁꯦ ꯈꯨꯠ ꯊꯥꯔꯛꯄꯅꯤ꯫ ꯑꯗꯨꯅ ꯁ꯭ꯋꯥꯏꯁꯤꯗ ꯊꯥ 11 ꯍꯦꯜꯂꯛꯑꯦ, ꯊꯥ 10 ꯍꯦꯜꯂꯛꯑꯦ, ꯑꯅꯥꯕꯁꯦ ꯐꯠꯇ꯭ꯔꯦ, ꯗꯥꯛꯇꯔ ꯁꯤꯟꯗꯣꯛꯄ꯭ꯔꯥ? ꯑꯗꯣ ꯑꯅꯥꯕꯒꯤ ꯔꯣꯝꯗꯗꯤ ꯌꯥꯝ ꯆꯨꯝꯃꯦ, ꯗꯥꯛꯇꯔ ꯁꯤꯟꯗꯣꯛꯄ꯫ ꯑꯗꯣ ꯁꯣꯝꯗ ꯄꯨꯔꯛꯏꯕ ꯑꯥꯔꯊꯁꯦ ꯑꯗꯨꯅ ꯄꯦꯁꯦꯟ ꯁꯤꯖꯔꯁꯨ, ꯄ꯭ꯔꯖꯥ ꯁꯤꯖꯔꯁꯨ ꯍꯥꯏꯅꯤ, ꯄꯋꯥꯔ ꯃꯥꯡꯗ꯭ꯔꯒ ꯂꯣꯏꯔꯦꯅ ꯈꯜꯂꯝꯒꯅꯤ, ꯃꯥꯒꯤ ꯁꯛꯇꯤꯗꯣ ꯃꯥꯡꯗ꯭ꯔꯒ ꯂꯣꯏꯔꯦꯅ ꯈꯜꯂꯝꯒꯅꯤ ꯍꯥꯏꯕꯒꯤ ꯋꯥꯐꯝꯗꯨꯅꯤ꯫ ꯁꯤꯁꯨ ꯌꯥꯝ ꯐꯖꯕ, ꯑꯩꯅ ꯍꯥꯏꯖꯕꯗꯨꯅꯤ, ꯑꯦꯝꯕꯤꯒ꯭ꯌꯁ ꯃꯤꯅꯤꯡꯅꯤ ꯂꯩꯔꯤꯁꯦ, ꯃꯤꯅꯤꯡ ꯋꯥꯈꯜ ꯑꯅꯤ, ꯑꯥꯔꯊ ꯑꯅꯤ ꯊꯣꯛꯅ ꯄꯨꯕ ꯌꯥꯕꯗꯨꯅꯤ꯫ ꯃꯊꯪꯗ ꯂꯩꯔꯤꯁꯤꯅ ꯑꯩꯈꯣꯏ ꯅꯍꯥꯔꯣꯜ ꯊꯧꯗꯥꯡꯒꯤ ꯍꯋꯥꯗꯣ ꯂꯩꯔꯥꯡꯗꯣ ꯍꯥꯏꯗꯨꯅꯤ꯫ ꯍꯋꯥꯗꯣ ꯂꯩꯔꯥꯡꯗꯣ ꯁꯤꯗ ꯑꯩꯈꯣꯏ ꯍꯧꯖꯤꯛ ꯃꯅꯤꯄꯨꯔꯒꯤ ꯏꯁꯨꯁꯤꯗ ꯈꯟꯅꯕꯅꯦ꯫ ꯁꯤꯁꯨ ꯃꯔꯨꯞ ꯑꯅꯤ ꯋꯥꯔꯤ ꯁꯥꯟꯅꯕꯅꯦ꯫ ꯑꯗ ꯃꯔꯨꯞ ꯑꯃꯅ ꯍꯥꯏ, ꯗꯦꯜꯂꯤꯅ ꯃꯅꯤꯄꯨꯔꯒꯤ ꯏꯁꯨꯁꯤ ꯀꯥꯆꯤꯟ ꯀꯣꯌꯥꯗ ꯍꯧꯗꯣꯡ ꯆꯤꯛꯅꯕꯒꯨꯝ ꯂꯧꯏꯅꯦꯅ꯫ ꯑꯗꯨꯅ ꯃꯌꯥꯝ ꯏꯁꯨ ꯀꯔꯤꯝ ꯈꯟꯅꯗꯦ꯫ ꯑꯩꯈꯣꯏ ꯊꯣꯛꯏꯕ, ꯃꯅꯤꯄꯨꯔꯗ ꯊꯣꯛꯏꯕ ꯏꯁꯨꯁꯤ UPꯗ ꯑꯣꯏꯔꯝꯃꯣ ꯁꯦ, ꯅꯠꯇ꯭ꯔꯒ ꯃꯣꯏꯒꯤ ꯖꯥꯠ ꯃꯅꯨꯡꯗ, ꯅꯠꯇ꯭ꯔꯒ ꯕꯤꯍꯥꯔꯗ, ꯑꯗꯨꯝꯕ ꯀꯥꯡꯂꯨꯞ ꯑꯅꯤꯒꯤ ꯃꯅꯨꯡꯗ ꯑꯩꯈꯣꯏꯒꯤ ꯍꯥꯠꯅ ꯁꯨꯅꯕ ꯑꯣꯏꯔꯝꯃꯣ, ꯅꯍꯥꯟꯅ ꯂꯣꯏꯁꯤꯟꯈ꯭ꯔꯅꯤ꯫ ꯑꯗꯨꯅ ꯁ꯭ꯋꯥꯏꯁꯤꯗ ꯊꯥ 11 ꯌꯥꯎꯅ ꯑꯦꯛꯁꯇꯦꯟ ꯇꯧꯔꯛꯏꯕ, ꯁꯨꯝ ꯌꯦꯡꯊꯣꯔꯛꯄꯅ ꯆꯍꯤ ꯑꯃ ꯑꯦꯛꯁꯇꯦꯟ ꯇꯧꯔꯛꯀꯗꯣꯏꯅꯤ꯫ ꯍꯧꯖꯤꯛ ꯃꯦꯒꯤ 3, ꯍꯟꯗꯛ ꯂꯥꯛꯏꯕ ꯃꯦ 3ꯁꯤꯗꯗꯤ ꯆꯍꯤ ꯑꯃ ꯀꯝꯄ꯭ꯂꯤꯠ ꯐꯥꯔꯅꯤ꯫ ꯖꯨꯟꯒꯤ ꯇꯥꯡ 4ꯗꯅꯤ ꯏꯂꯦꯛꯁꯟ ꯍꯥꯏꯗꯣꯛꯀꯗꯣꯏꯁꯤ꯫ ꯑꯗꯨꯅ ꯁꯤꯕꯨ ꯌꯦꯡꯉꯀꯥꯟꯗ ꯀꯔꯤ ꯇꯧꯔꯛꯀꯗꯒꯦ? ꯍꯧꯖꯤꯛ ꯐꯥꯎꯗ ꯁꯣꯂꯨꯁꯟ ꯄꯨꯔꯛꯇꯕ, ꯁꯣꯂꯨꯁꯟ ꯄꯨꯔꯛꯅꯕꯒꯤ ꯃꯃꯤ ꯑꯝꯇ ꯇꯥꯗꯕ, ꯀꯗꯥꯏꯗ ꯋꯥꯔꯤ ꯁꯥꯟꯅꯔꯤꯅꯣ? ꯅꯣꯡꯃ ꯋꯥꯔꯤ ꯁꯥꯟꯅꯩ ꯍꯥꯏꯔꯨꯅꯤ, ꯅꯣꯡꯉꯥꯜꯂꯒ ꯑꯩꯈꯣꯏ ꯁꯥꯟꯅꯕ ꯂꯩꯇꯦꯅ ꯈꯨꯝꯃꯛꯀꯅꯤ꯫ ꯑꯗꯨꯅ ꯄ꯭ꯔꯖꯥꯁꯤꯡꯗꯁꯨ ꯑꯆꯧꯕ ꯀꯟꯐ꯭ꯌꯨꯖꯟ, ꯆꯃꯝꯅꯕ ꯑꯃꯗ ꯂꯩꯕ ꯑꯗꯨꯝꯕ ꯁꯤꯆꯨꯋꯦꯁꯟꯅꯤ ꯍꯧꯖꯤꯛ ꯃꯅꯤꯄꯨꯔꯗ ꯂꯩꯔꯤꯁꯦ꯫ ꯑꯗꯨꯅ ꯑꯗꯨꯋꯥꯏꯗꯨꯅꯤ, ꯑꯗꯨꯅ ꯄꯦꯟꯗꯕꯗꯨꯅꯤ, ꯄ꯭ꯔꯖꯥꯒꯤ ꯄꯦꯟꯗꯕ ꯈꯣꯜꯂꯥꯎꯗꯨꯅꯤ ꯉꯁꯥꯏꯒꯤ ꯀꯥꯔꯇꯨꯅꯤꯁꯁꯤꯅ ꯄꯨꯊꯣꯔꯛꯏꯁꯦ꯫ ꯑꯗꯨꯅ ꯗꯦꯜꯂꯤꯅ ꯃꯅꯤꯄꯨꯔꯒꯤ ꯏꯁꯨꯁꯤ ꯀꯥꯆꯤꯟ ꯀꯣꯌꯥꯗ ꯑꯩꯈꯣꯏꯒꯤ ꯍꯧꯗꯣꯡ ꯆꯤꯛꯅꯕ ꯍꯥꯏꯔꯒ ꯍꯧꯗꯣꯡ ꯆꯤꯛꯅꯕ ꯂꯧꯏꯅꯦꯅ꯫ ꯀꯩꯁꯨ ꯍꯧꯗꯣꯡ ꯆꯤꯛꯅꯔ ꯀꯩꯗꯧꯅꯤ? ꯑꯩꯈꯣꯏ ꯅꯨꯡ ꯊꯥꯔ ꯇꯥꯟꯊꯣꯛꯄ ꯈꯣꯠꯇꯣꯛꯄ, ꯇꯥꯟꯊꯣꯛꯄꯁꯨ ꯇꯥꯟꯊꯣꯛꯇꯦ, ꯅꯨꯡꯁꯨ ꯊꯥꯗꯦ, ꯑꯗꯨꯝ ꯌꯦꯡꯉ ꯆꯤꯛꯅ ꯆꯤꯛꯅꯗꯁꯨ ꯀꯩꯗꯧꯗꯣꯏꯅꯤ ꯍꯥꯏꯅ ꯍꯥꯏꯕꯒꯤ, ꯋꯥꯔꯒ ꯃꯥꯏꯅ ꯇꯣꯛꯆꯈꯤꯅꯤ ꯍꯥꯏꯕꯒꯤ ꯃꯑꯣꯡꯗ ꯂꯩꯕ꯭ꯔꯥ ꯍꯥꯏꯕ ꯋꯥꯍꯪꯗꯣ ꯑꯆꯧꯕ ꯀꯣꯏꯁꯟ ꯑꯃ ꯍꯪꯉꯀꯥꯟꯗ ꯊꯝꯃꯛꯄ ꯑꯗꯨꯝꯕ ꯀꯥꯔꯇꯨꯟꯅꯤ ꯍꯥꯏꯗꯅ ꯑꯩꯒꯤ ꯃꯥꯏꯀꯩꯗꯒꯤ ꯊꯝꯖꯒꯦ꯫ ꯃꯊꯪꯗ ꯂꯩꯔꯤꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤ ꯍꯥꯏꯕꯗꯨꯅꯤ꯫ ꯗꯁꯥꯅꯤꯁꯤꯗ ꯌꯥꯎꯏ ꯌꯥꯝ ꯐꯖꯕ ꯑꯩꯈꯣꯏꯒꯤ ꯍꯣꯁꯄꯤꯇꯥꯜꯒꯤ ꯁꯤꯟ ꯑꯃꯅꯤ꯫ ꯑꯗꯣ ꯑꯩꯈꯣꯏꯒꯤ ꯍꯣꯁꯄꯤꯇꯥꯜꯁꯤꯗ ꯄꯦꯁꯦꯟꯁꯤ ꯑꯩꯈꯣꯏꯒꯤ, ꯁꯣꯔꯤ, ꯑꯣꯄꯔꯦꯁꯟ ꯇꯧꯔꯝꯗꯥꯏꯗ ꯑꯩꯈꯣꯏ ꯑꯦꯅꯦꯁꯊꯦꯁꯤꯌꯥ ꯊꯥꯕꯗꯨꯅꯤ, ꯄꯪꯊꯅꯕ, ꯍꯌꯦꯡ ꯂꯦꯜꯂꯛꯀꯗꯕ ꯀꯩꯀꯩ ꯁꯔꯖꯔꯤ ꯇꯧꯔꯛꯀꯗꯕꯅꯤ꯫ ꯑꯗꯩꯗ ꯃꯥꯅ ꯍꯥꯏꯔꯦ, ꯑꯩꯈꯣꯏꯒꯤ ꯑꯦꯅꯦꯁꯊꯦꯁꯤꯌꯥꯁꯤ ꯊꯥꯒꯦ ꯂꯥꯛꯄꯅꯦ꯫ ꯑꯗꯣ ꯗꯥꯛꯇꯔꯁꯤꯅ ꯍꯥꯏ, "ꯑꯁ, ꯑꯦꯅꯦꯁꯊꯦꯁꯤꯌꯥꯒ ꯊꯥꯔꯨꯔꯅꯨ, ꯂꯥꯌꯦꯡꯃꯟ ꯍꯥꯏꯔꯒ ꯄꯪꯊꯍꯟꯒꯦꯅ"꯫ ꯌꯥꯝ ꯐꯖꯕ ꯄꯣꯠꯅꯤ꯫ ꯁꯤ ꯃꯃꯥꯡꯗ ꯃꯌꯥꯝ ꯊꯣꯛꯈ꯭ꯔꯦ꯫ ꯀꯣꯚꯤꯗꯀꯤ ꯃꯇꯝꯗ ꯑꯩꯈꯣꯏ ꯂꯥꯌꯦꯡꯉꯒ ꯌꯨꯝ ꯍꯤꯡꯒꯣꯜꯁꯨ ꯆꯠꯈꯤꯕ, ꯄꯨꯟꯁꯤꯁꯨ ꯀꯧꯕ ꯉꯝꯍꯧꯗꯕ, ꯇꯣꯉꯥꯟ ꯇꯣꯉꯥꯟꯕ ꯖꯒꯥ ꯀꯅꯥꯒꯨꯝꯕꯗ ꯑꯩꯈꯣꯏ ꯂꯩꯇ꯭ꯔꯐꯥꯎꯗ, ꯊꯋꯥꯏ ꯌꯥꯎꯗ꯭ꯔꯐꯥꯎꯗ ICUꯗ ꯊꯝꯖꯤꯜꯂꯒ ꯅꯨꯃꯤꯠꯇꯨꯃꯒꯤ ꯆꯥꯔꯖ ꯂꯨꯄꯥ 3,000-4,000 ꯂꯧꯅꯕ ꯍꯣꯠꯅꯩ ꯀꯥꯏꯕ ꯇꯣꯉꯥꯟ ꯇꯣꯉꯥꯟꯕ ꯄꯦꯁꯦꯟ ꯄꯥꯔꯇꯤ ꯃꯌꯥꯝꯗꯒꯤ ꯑꯦꯂꯤꯒꯦꯁꯟ ꯂꯥꯛꯄ ꯃꯌꯥꯝ ꯑꯗꯨꯝ ꯊꯦꯡꯅꯈ꯭ꯔꯦ꯫ ꯃꯌꯥꯝ ꯑꯃ ꯌꯥꯎꯏ꯫ ꯑꯩꯈꯣꯏ ꯁꯤꯔꯁꯨ ꯑꯩꯈꯣꯏ ꯍꯣꯇꯦꯜꯒꯤ ꯕꯤꯜ, ꯑꯩꯈꯣꯏꯒꯤ ꯍꯣꯁꯄꯤꯇꯥꯜꯒꯤ ꯕꯤꯜꯗꯨꯗꯤ ꯄꯤꯔꯝꯗꯗꯤ ꯆꯠꯄ ꯌꯥꯔꯣꯏꯅ ꯑꯁꯤꯕ ꯁꯤꯔꯀꯥꯟꯗ ꯄꯣꯠꯂꯣꯏꯗꯗꯅ ꯅꯨꯃꯤꯠ ꯍꯨꯝꯅꯤ ꯃꯔꯤꯅꯤ ꯂꯩꯈꯤꯕ ꯇꯣꯉꯥꯟ ꯇꯣꯉꯥꯟꯕ ꯋꯥꯔꯤ ꯃꯌꯥꯝ ꯑꯃ ꯇꯥꯈ꯭ꯔꯦ꯫ ꯑꯗꯨꯅꯤ ꯑꯁꯤꯗ ꯇꯣꯉꯥꯟ ꯇꯣꯉꯥꯟꯕ ꯄ꯭ꯔꯥꯏꯚꯦꯠ ꯍꯣꯁꯄꯤꯇꯥꯜꯁꯤꯡꯅ ꯂꯥꯌꯦꯡꯕ ꯃꯇꯝꯗ ꯂꯧꯕ ꯁꯦꯟꯐꯝ ꯃꯌꯥꯝ ꯑꯃ ꯂꯩꯗꯤ ꯂꯩꯖꯗꯕ ꯃꯄꯨꯔꯣꯏꯕ, ꯑꯗꯨꯒ ꯃꯄꯨꯔꯣꯏꯕꯤ, ꯃꯃꯥ, ꯃꯆꯥ, ꯃꯈꯨꯔꯥ ꯃꯟꯗꯣꯟꯗꯨꯗꯤ ꯀꯟꯅꯤꯡꯕ, ꯑꯗꯨꯒꯤ ꯄꯣꯠꯇꯨꯗꯅꯤ꯫ ꯑꯗꯩꯗꯅꯤ ꯑꯗꯨꯅ ꯉꯁꯥꯏꯒꯤ ꯑꯦꯅꯦꯁꯊꯦꯁꯤꯌꯥ ꯄꯪꯊꯅꯕ, ꯁꯔꯖꯔꯤ ꯇꯧꯅꯕ, ꯑꯩꯈꯣꯏꯒꯤ ꯍꯛꯆꯥꯡꯁꯦ ꯄꯪꯊꯅꯕ ꯊꯥꯒꯗꯕꯗꯣ, ꯊꯥꯔꯨꯅꯨ, ꯀꯥꯟꯄꯣꯠꯇꯦ꯫ ꯑꯦꯅꯦꯁꯊꯦꯁꯤꯌꯥ ꯊꯥꯔꯁꯨ, ꯑꯩꯈꯣꯏꯅ ꯂꯥꯌꯦꯡꯕꯗ ꯆꯪꯒꯗꯣꯏ ꯄꯩꯁꯥꯁꯦ ꯅꯪ ꯑꯁꯨꯛꯅꯤ ꯍꯥꯏꯗꯅ, ꯅꯪꯅ ꯂꯥꯌꯦꯡꯕꯗ ꯆꯪꯗꯣꯏꯁꯦ ꯑꯩꯈꯣꯏ ꯂꯥꯈ 30ꯃꯨꯛꯇꯪ ꯆꯪꯉꯤ ꯍꯥꯏ ꯀꯥꯟꯗ ꯑꯗꯨꯝ ꯂꯦꯛꯊꯈ꯭ꯔꯅꯤ꯫ ꯂꯦꯛꯊꯈ꯭ꯔꯅꯤ ꯁꯤꯅꯤ꯫ ꯑꯐꯕ ꯐꯠꯇꯕ ꯇꯣꯉꯥꯟꯕ ꯑꯃꯅꯤ꯫ ꯑꯗꯨꯒ ꯑꯩꯈꯣꯏꯒꯤ ꯑꯦꯅꯦꯁꯊꯦꯁꯤꯌꯥꯗꯨ ꯊꯥꯔꯁꯨ ꯃꯥꯒꯤ ꯂꯥꯌꯦꯡꯃꯟꯗꯣ ꯀꯌꯥ ꯆꯪꯒꯗꯒꯦ ꯍꯥꯏꯕꯗ ꯋꯥꯟꯊꯍꯟꯒꯦ ꯍꯥꯏꯕꯅꯤ꯫ ꯌꯥꯝ ꯐꯖꯕ, ꯁꯤꯁꯨ ꯑꯩꯈꯣꯏꯒꯤ ꯅꯣꯛꯅꯤꯡꯕꯁꯨ ꯐꯥꯎꯕ, ꯑꯗꯨ ꯑꯣꯏꯕꯁꯨ ꯌꯥꯕ ꯄꯣꯠ ꯑꯃ ꯑꯣꯏꯗꯣꯏꯅꯤ ꯃꯤꯉꯣꯟꯗ, ꯀꯅꯥꯒꯨꯝꯕ ꯑꯃꯗꯗꯤ꯫ ꯌꯥꯝ ꯐꯖꯕ, ꯁꯤꯁꯨ ꯀꯥꯔꯇꯨꯟꯅꯤ, ꯋꯥꯍꯟꯊꯣꯛ ꯂꯩꯕ꯫ ꯑꯗꯣ ꯁꯤꯒꯤ ꯀꯥꯔꯇꯨꯟꯁꯦ ꯃꯃꯥꯡꯗꯁꯨ ꯌꯥꯎꯈ꯭ꯔꯕꯅꯤ, ꯑꯗꯨꯕꯨ ꯃꯁꯤ ꯐꯖꯩꯌꯦꯅ ꯑꯩꯁꯨ ꯉꯁꯤꯁꯨ ꯑꯃꯨꯛ ꯂꯧꯈꯠꯂꯕꯅꯤ ꯃꯌꯥꯝꯅ ꯚꯥꯞ ꯇꯥꯅꯕ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤ ꯃꯣꯠꯂꯤ ꯃꯟꯗꯦ ꯍꯥꯏꯗꯨꯅꯤ꯫ ꯉꯁꯤꯁꯦ ꯃꯟꯗꯦꯅꯤꯅ, ꯑꯗꯩꯗ ꯉꯁꯥꯏꯒꯤ ꯁꯦꯀ꯭ꯔꯦꯇꯔꯤ, MLA, officer ꯑꯃ ꯑꯣꯏꯔꯁꯨ ꯌꯥꯔꯦ, ꯅꯠꯇ꯭ꯔꯒ ꯀꯨꯔꯇꯥ ꯄꯥꯏꯖꯃꯥ ꯁꯦꯠꯂꯕꯅꯤꯅ ꯑꯩꯈꯣꯏ ꯚꯣꯠ ꯂꯦꯞꯀꯗꯕ ꯃꯤꯑꯣꯏꯅꯤ ꯍꯥꯏꯅ ꯈꯟꯕꯁꯨ ꯌꯥꯔꯦ꯫ ꯑꯣꯐꯤꯁ ꯆꯪꯉꯒ ꯑꯗ ꯃꯥꯅ ꯍꯥꯏ, "At last, ꯃꯃꯩꯊꯪꯗꯗꯤ, my criminal records have been ignored it." ꯑꯩꯒꯤ ꯃꯤꯍꯥꯠ ꯃꯤꯄꯨꯟꯗ ꯆꯦꯟꯅꯕ, ꯀ꯭ꯔꯥꯏꯝꯗ, ꯀ꯭ꯔꯤꯃꯤꯅꯦꯜ ꯆꯦꯟꯅꯕꯗꯨꯗꯤ ꯃꯗꯨꯗꯤ ꯏꯒꯅꯣꯔ ꯇꯧꯔꯦ꯫ "I will surely enhance my career now." ꯑꯗꯨꯅ ꯃꯁꯤꯅ ꯑꯩꯒꯤ ꯀꯦꯔꯤꯌꯔꯁꯤꯗ ꯑꯆꯧꯕ ꯑꯩꯈꯣꯏꯒꯤ ꯏꯅꯣꯠ ꯑꯃ ꯄꯤꯔꯒꯅꯤ ꯍꯥꯏꯗꯅ ꯉꯁꯥꯏꯒꯤ ꯃꯤꯗꯨꯅ ꯍꯥꯏꯔ ꯆꯪꯉꯦ꯫ ꯑꯗꯨꯅ ꯃꯥꯒꯤ ꯆꯍꯤ ꯀꯥꯎꯊꯣꯛꯄꯤꯕ ꯍꯥꯏꯗ꯭ꯔꯦ, "My criminal records have been ignored it." ꯇꯣꯉꯥꯟ ꯇꯣꯉꯥꯟꯕ ꯍꯧꯖꯤꯛꯀꯤ ꯏꯂꯦꯛꯁꯟꯒꯤ ꯑꯩꯈꯣꯏ ꯑꯦꯐꯤꯗꯦꯕꯤꯠ ꯄꯤꯊꯣꯛꯄ ꯃꯌꯥꯝ ꯑꯃ ꯂꯩ, ꯃꯥꯏ ꯃꯥꯏ ꯄ꯭ꯔꯣꯄꯔꯇꯤ ꯀꯌꯥꯝ ꯂꯩ, ꯀꯔꯤ ꯂꯩ ꯀꯥꯏꯁꯤ ꯄꯨꯔꯥ ꯗꯤꯇꯦꯜꯅꯤ ꯄꯤꯗꯣꯏꯅꯤ꯫ ꯃꯗꯨꯗꯅꯤ ꯑꯩꯈꯣꯏ ꯀꯦꯁ ꯇꯧꯅꯗꯅ, ꯃꯃꯤꯡꯁꯨ ꯂꯥꯟꯕ ꯌꯥꯄꯣꯟꯇꯦ, ꯑꯗꯒꯤ ꯀꯦꯟꯗ꯭ꯔ ꯂꯥꯟꯕ ꯌꯥꯄꯣꯟꯇꯦ, ꯀꯩꯁꯥꯝꯊꯣꯡ ACꯒꯤ ꯊꯥꯒꯠꯂꯛꯏ, ꯄꯥꯔꯂꯥꯃꯦꯟꯇꯔꯤ ꯀꯟꯁꯇꯤꯇ꯭ꯋꯦꯟꯁꯤꯒꯤ ꯊꯥꯒꯠꯂꯛꯇꯦꯅ ꯑꯩꯈꯣꯏꯒꯤ ꯂꯥꯎꯅꯕ ꯈꯣꯠꯅꯕ ꯑꯗꯨꯝ ꯂꯩ꯫ ꯑꯗꯨꯕꯨ ꯑꯣꯜꯃꯣꯁ ꯌꯥꯈ꯭ꯔꯦ, ꯁ꯭ꯀ꯭ꯔꯨꯇꯤꯅꯤ ꯂꯣꯏꯈ꯭ꯔꯦ, ꯋꯤꯗ꯭ꯔꯣꯋꯦꯜ ꯂꯣꯏꯈ꯭ꯔꯦ, ꯃꯤꯔꯦꯞ ꯆꯦ ꯂꯧꯊꯣꯛꯄ ꯂꯣꯏꯈ꯭ꯔꯦ꯫ ꯍꯧꯖꯤꯛ ꯇꯥꯡ 19ꯗ ꯚꯣꯠ ꯊꯥꯗꯅꯔꯛꯀꯅꯤ꯫ ꯐꯨꯜ ꯁ꯭ꯋꯤꯡꯗ ꯑꯩꯈꯣꯏꯁꯦ ꯅꯤꯡꯒ꯭ꯔꯤ ꯇꯥꯈꯠꯅꯔꯒ, ꯑꯗꯨꯕꯨ ꯃꯃꯥꯡꯒꯤ ꯑꯗꯨꯃꯥꯏꯅ ꯇꯧꯗꯅ ꯐ꯭ꯂꯦꯒ ꯊꯦꯠꯇꯅ ꯈꯣꯠꯇꯅ ꯀꯔꯤ ꯇꯧꯕꯗꯨꯁꯨ ꯎꯗꯦ꯫ ꯍꯣꯏ, ꯑꯗꯨꯕꯨ ꯃꯃꯥꯡꯉꯩꯗꯤ ꯍꯧꯅ ꯑꯩꯈꯣꯏ MPꯒꯤ ꯂꯣꯛ ꯁꯚꯥꯒꯤ ꯃꯤꯈꯜꯁꯤꯗꯤ ꯄ꯭ꯔꯖꯥꯁꯤꯡꯁꯦ ꯀꯌꯥ ꯑꯩꯈꯣꯏꯒꯤ ꯈꯣꯏꯔꯦꯟ ꯃꯁꯥ ꯄꯥꯏꯕꯗꯨ ꯄꯥꯏꯗꯦ꯫ ꯑꯗꯨꯝꯕ ꯑꯩꯈꯣꯏꯒꯤ ꯑꯦꯁꯦꯝꯕ꯭ꯂꯤ ꯃꯤꯈꯜꯗꯅꯤ, ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗꯗꯤ ꯍꯦꯛꯇ ꯇꯧꯅꯕ ꯃꯌꯥꯝꯁꯦ꯫ ꯑꯗꯨꯅ ꯍꯟꯗꯛꯀꯤ ꯂꯩꯔꯤꯕ ꯅꯃꯨꯅꯥ ꯁꯨꯃꯥꯏꯅ ꯄꯥꯡꯊꯣꯛꯏꯕ ꯃꯤꯈꯜ ꯁꯨꯃꯥꯏꯅ ꯃꯊꯪꯗꯁꯨ ꯑꯗꯨꯃꯥꯏꯅ ꯄꯥꯡꯊꯣꯛꯑꯒꯗꯤ ꯁꯦꯜ ꯇꯤꯡꯗꯅ, ꯑꯐꯕ ꯃꯤꯔꯦꯞ ꯈꯟꯗꯅ, ꯊꯃꯣꯏ ꯁꯦꯡꯅ ꯇꯧꯍꯟꯗꯅ, ꯀꯔꯞꯁꯟ ꯂꯩꯍꯟꯗꯗꯅ, ꯑꯗꯨꯝꯕ ꯌꯥꯝꯅ ꯆꯥꯎꯈꯠꯄ, ꯁꯤꯡꯒꯥꯄꯨꯔꯅ ꯆꯥꯎꯈꯠꯂꯤꯁꯤ ꯀꯔꯤꯒꯤꯅꯣ ꯍꯥꯏꯕ ꯃꯌꯥꯝ ꯑꯃ ꯂꯣꯏꯅ ꯈꯪꯗꯅ ꯋꯥꯠꯀꯅꯤ ꯑꯩꯈꯣꯏꯅ꯫ ꯌꯥꯝꯅ ꯑꯩꯈꯣꯏ ꯃꯅꯤꯄꯨꯔꯒꯤ ꯁꯤ ꯖꯒꯥꯁꯤꯃꯨꯛ ꯆꯥꯎꯕ ꯅꯠꯇꯦ꯫ ꯑꯗꯨꯅ ꯄ꯭ꯂꯥꯟꯁ ꯀꯩꯅꯣꯝꯃ ꯑꯣꯏꯔꯛꯏꯕꯅꯤ꯫ ꯑꯗꯨꯅ ꯁꯤꯒꯨꯝꯕ ꯃꯌꯥꯝꯁꯤ ꯂꯩꯕꯅꯤ꯫ ꯑꯗꯨꯅ ꯑꯩꯈꯣꯏꯁꯨ ꯁꯨꯕ ꯅꯣꯝꯕ ꯀꯟꯕ, ꯑꯗꯨꯅ ꯁꯨꯕ ꯅꯣꯝꯕꯗ ꯀꯩꯁꯨ ꯏꯀꯥꯏꯅꯤꯡꯉꯥꯏ ꯂꯩꯇꯦ, ꯍꯨꯃꯥꯡ ꯃꯟꯅ ꯇꯥꯟꯖꯕꯅꯤ꯫ ꯑꯗꯨꯅ ꯁꯤꯒꯨꯝꯕ ꯃꯌꯥꯝꯁꯤꯒꯤ ꯑꯩꯈꯣꯏ ꯋꯥꯔꯛ ꯀꯜꯆꯔꯒꯤ ꯀꯔꯤꯒꯤ ꯃꯌꯥꯝꯁꯤꯃ ꯌꯥꯝꯅ ꯂꯩꯕ ꯑꯃ ꯗꯔꯀꯥꯔ ꯑꯣꯏꯕ ꯑꯗꯨꯅꯤ ꯆꯪꯉꯤꯁꯤ꯫ ꯑꯗꯨꯅ ꯑꯩꯈꯣꯏ ꯍꯧꯖꯤꯛꯀꯤ ꯚꯣꯠ ꯂꯦꯞꯀꯗꯕ ꯃꯤꯗꯨꯅꯤ꯫ ꯑꯩꯒꯤ ꯀ꯭ꯔꯤꯃꯤꯅꯦꯜ ꯔꯦꯀꯣꯔꯠꯁꯦ ꯃꯣꯏꯅ ꯈꯪꯕꯤꯗ꯭ꯔꯦ, ꯀꯩꯝꯇ ꯍꯥꯏꯕꯤꯔꯛꯇ꯭ꯔꯦ꯫ ꯑꯗꯨꯅ ꯑꯩꯒꯤ ꯀꯦꯔꯤꯌꯔꯗꯗꯤ ꯌꯥꯝ ꯆꯥꯎꯅ ꯑꯆꯧꯕ ꯏꯅꯣꯠ ꯑꯃ ꯄꯤꯔꯤꯅꯤ ꯍꯥꯏꯕꯗꯨꯅꯤ꯫ ꯑꯗꯨꯅꯤ ꯌꯥꯝꯅ ꯐꯖꯕ ꯑꯩꯈꯣꯏ ꯀꯥꯔꯇꯨꯅꯤꯁꯁꯤꯡꯁꯤꯅ ꯀꯥꯔꯇꯨꯟꯁꯤꯒꯤ ꯈꯨꯠꯊꯥꯡꯁꯤꯗ ꯗꯥꯏꯔꯦꯛ ꯅꯠꯇ꯭ꯔꯒ ꯏꯟꯗꯥꯏꯔꯦꯛ ꯃꯌꯥꯝ ꯑꯃ ꯍꯥꯏꯔꯀꯥꯟꯗ ꯄ꯭ꯔꯖꯥꯗ ꯈꯪꯍꯟꯅꯕ ꯌꯥꯝꯅ ꯐꯖꯕ ꯁꯤꯁꯨ ꯑꯗꯨꯒꯨꯝꯕ ꯃꯊꯦꯜ ꯑꯃꯅꯤ ꯍꯥꯏꯗꯅ ꯃꯌꯥꯝꯗ ꯑꯗꯨꯒꯤ ꯃꯌꯥꯝꯅ ꯍꯥꯏꯕꯤꯔꯛꯄ, ꯑꯗꯨꯒ ꯃꯌꯥꯝꯅ ꯇꯥꯛꯄꯤꯔꯛꯄꯗꯨꯒꯤ ꯃꯇꯨꯡ ꯏꯟꯅ ꯂꯧꯈꯠꯆꯔꯀꯥꯟꯗ ꯑꯗꯨꯒꯨꯝꯕ ꯍꯣꯠꯅꯖꯔꯛꯄꯅꯤ꯫ ꯑꯗꯨꯅ ꯍꯟꯗꯛꯀꯤ ꯂꯥꯛꯀꯗꯧꯔꯤꯕ ꯅꯕꯦꯝꯕꯔꯁꯤꯗꯗꯤ, ꯑꯩꯈꯣꯏ ꯅꯕꯦꯝꯕꯔꯒꯤ ꯇꯥꯡ 1ꯁꯤꯗꯗꯤ ꯌꯥꯝ ꯆꯥꯟꯅꯔꯨꯕ ꯍꯥꯏꯇꯥꯔꯦ, ꯀꯨꯠ ꯅꯨꯃꯤꯠꯇ ꯍꯧꯈꯤꯕꯅꯤ꯫ ꯑꯗꯨꯅ ꯍꯟꯗꯛꯀꯤ ꯂꯥꯛꯀꯗꯧꯔꯤꯕ ꯅꯕꯦꯝꯕꯔꯁꯤꯗ 1ꯁꯤꯗꯗꯤ ꯑꯩꯈꯣꯏ ꯆꯍꯤ 2 ꯃꯄꯨꯡ ꯐꯥꯔꯒꯅꯤ꯫ ꯑꯗꯨꯅ ꯃꯌꯥꯝꯅꯁꯨ ꯍꯦꯟꯅ ꯐꯖꯅꯕ ꯑꯗꯨꯒ ꯐꯤꯗꯕꯦꯛ ꯅꯠꯇ꯭ꯔꯒ ꯁꯖꯦꯁꯟ ꯑꯗꯨꯝ ꯄꯤꯕꯤꯔꯛꯎ꯫ ꯑꯩꯈꯣꯏ ꯑꯗꯨꯝꯕ ꯍꯥꯏꯕꯤꯔꯤꯕ ꯃꯌꯥꯝꯗꯣ, ꯄꯤꯕꯤꯔꯛꯄ ꯃꯌꯥꯝꯗꯣ ꯑꯩꯈꯣꯏ ꯑꯗꯨꯝ ꯊꯕꯛꯇꯣ ꯑꯣꯟꯊꯣꯛꯅꯕ ꯍꯣꯠꯅꯖꯒꯦ ꯍꯥꯏꯐꯝ ꯊꯝꯖꯔꯒ, ꯉꯁꯤꯒꯤꯗꯤ ꯑꯗꯨꯝꯕ ꯏꯂꯤꯠ ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁ꯭ꯋꯥꯏꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ Gear up for the future with Quantum University. Write your success story with our new age programs that shall be amongst the top three most rewarding careers in India and across the globe in the next decade. One of the reasons why Quantum is a leading private university in India is these world-class partnerships, which makes it stand out among the rest.